ꯂꯩꯉꯥꯛ ꯑꯃꯗꯤ CSOꯁꯤꯡꯅ ꯂꯝꯗꯝꯁꯤꯒꯤ ꯐꯣꯔꯦꯁ ꯀꯟꯒꯗꯕꯅꯤ ꯍꯥꯏꯅ ꯂꯥꯎꯖꯔꯕꯁꯨ ꯃꯤꯑꯣꯏ ꯈꯔꯅ ꯃꯁꯥ ꯃꯁꯥ ꯈꯛꯀꯤ ꯀꯥꯟꯅꯕ ꯂꯧꯅꯕꯒꯤ ꯋꯥꯈꯜꯂꯣꯟꯗ ꯂꯝꯗꯝꯁꯤꯒꯤ ꯆꯤꯡ ꯄꯥꯠ ꯇꯨꯔꯦꯜ ꯑꯃꯗꯤ ꯎꯃꯪ ꯀꯌꯥꯕꯨ ꯁꯤꯖꯤꯟꯅꯅꯤꯡꯕ ꯃꯑꯣꯡꯗ ꯁꯤꯖꯤꯟꯅꯔꯛꯄꯅ ꯉꯁꯤꯗꯤ ꯆꯍꯤ ꯈꯨꯗꯤꯡꯒꯤ ꯅꯣꯡꯖꯨ ꯅꯨꯡꯁꯥꯒꯤ ꯈꯜ ꯀꯥꯏꯊꯔꯛꯇꯨꯅ ꯃꯤꯑꯣꯏꯕꯒꯤ ꯄꯨꯟꯁꯤꯗ ꯑꯆꯧꯕ ꯁꯤꯡꯅꯕ ꯑꯃ ꯑꯣꯏꯔꯛꯂꯦ꯫ ꯆꯥꯎꯈꯠ ꯊꯧꯔꯥꯡ ꯇꯧꯔꯤꯕꯅꯤ ꯍꯥꯏꯗꯨꯅ ꯏꯝꯐꯥꯜ ꯃꯣꯔꯦ ꯂꯝꯕꯤꯒꯤ ꯄꯥꯛꯊꯣꯛ ꯆꯥꯎꯊꯣꯛꯂꯛꯅꯕꯒ ꯃꯔꯤ ꯂꯩꯅꯅ ꯍꯥꯏꯔꯤꯕ ꯂꯝꯕꯤ ꯄꯔꯤꯡ ꯑꯁꯤꯗ ꯂꯩꯔꯤꯕ ꯆꯤꯡ ꯈꯔꯗꯤ ꯅꯣꯡꯃ ꯅꯣꯡꯃꯒꯤ ꯁꯨꯝ ꯄꯤꯛꯁꯤꯜꯂꯛꯂꯤ꯫ ꯃꯁꯤꯗ ꯈꯨꯗꯣꯡꯆꯥꯕ ꯂꯧꯔꯒ ꯂꯅꯥꯏ ꯃꯤꯑꯣꯏ ꯑꯃꯗꯤ ꯊꯤꯀꯥꯗꯔ ꯀꯌꯥꯅ ꯃꯅꯤꯡ ꯇꯝꯅ ꯂꯩꯕꯥꯛ ꯄꯣꯠꯊꯣꯛꯇꯨꯅ ꯁꯤꯖꯤꯟꯅꯕꯁꯨ ꯃꯤꯌꯥꯝꯅ ꯁꯦꯡꯅ ꯎꯅꯔꯤ꯫ ꯃꯃꯤ ꯇꯤꯚꯤꯒꯤ ꯑꯈꯟꯅꯕ ꯇꯤꯝ ꯑꯃꯅ ꯊꯧꯕꯥꯜ ꯗꯤꯁꯇ꯭ꯔꯤꯛꯀꯤ ꯃꯐꯝ ꯈꯔꯗ ꯀꯣꯏꯅ ꯆꯠꯇꯨꯅ ꯌꯦꯡꯁꯤꯜꯂꯨꯕꯗ ꯑꯣꯏꯊꯧꯒꯤ ꯃꯐꯝ ꯈꯔꯗ JCB ꯁꯤꯖꯤꯟꯅꯗꯨꯅ ꯂꯩꯕꯥꯛ ꯀꯣꯠꯇꯨꯅ ꯂꯩꯔꯝꯕ ꯊꯦꯡꯅꯔꯛꯈꯤ꯫ ꯃꯁꯤꯅ ꯃꯔꯝ ꯑꯣꯏꯔꯒ ꯆꯤꯡꯒꯣꯜ ꯑꯁꯤ ꯆꯍꯤ ꯈꯔꯒꯤ ꯃꯇꯨꯡꯗ ꯇꯨꯝꯁꯤꯟꯈꯤꯕ ꯌꯥꯕꯒꯤ ꯑꯀꯤꯕ ꯂꯩꯔꯦ꯫ ꯐꯣꯔꯦꯁ ꯗꯤꯄꯥꯔꯠꯃꯦꯟꯠꯀꯤ ꯃꯁꯤꯡ ꯌꯥꯝꯂꯕ ꯁ꯭ꯇꯥꯐ ꯀꯌꯥ ꯂꯩꯅ ꯂꯩꯅ ꯇꯣꯉꯥꯟ ꯇꯣꯉꯥꯟꯕ ꯃꯐꯝ ꯀꯌꯥꯗ ꯐꯣꯔꯦꯁꯠꯀꯤ ꯃꯥꯡꯊꯔꯛꯂꯤꯕ ꯀꯌꯥꯁꯤ ꯈꯪꯅ ꯈꯪꯅ ꯈꯪꯁꯤꯟꯅꯗꯨꯅ ꯂꯩꯊꯣꯛꯄ ꯍꯥꯏꯕꯁꯤ ꯌꯥꯝꯅ ꯂꯥꯏꯕꯛ ꯊꯤꯕꯅꯤ꯫ ꯂꯅꯥꯏ ꯃꯤꯑꯣꯏꯁꯤꯡ, ꯊꯤꯀꯥ ꯇꯧꯕꯁꯤꯡ ꯑꯃꯗꯤ ꯃꯔꯤ ꯂꯩꯅꯕ ꯗꯤꯄꯥꯔꯠꯃꯦꯟꯠꯀꯤ ꯃꯁꯛ ꯅꯥꯏꯕ ꯃꯤꯑꯣꯏꯁꯤꯡ ꯑꯃꯗꯤ ꯈꯨꯀꯟ ꯄꯪꯒꯟꯕꯁꯤꯡꯅꯁꯨ ꯂꯣꯒꯤ ꯋꯥꯡꯃꯗ ꯊꯕꯛ ꯂꯩꯕꯥꯛ ꯀꯣꯠꯊꯣꯛꯇꯨꯅ ꯁꯤꯖꯤꯟꯅꯕ ꯌꯥꯎꯔꯤ ꯍꯥꯏꯅꯁꯨ ꯃꯤꯌꯥꯝꯅ ꯐꯣꯡꯅ ꯉꯥꯡꯅꯔꯤ꯫ ꯑꯃꯔꯣꯝꯗ ꯂꯣꯒꯤ ꯋꯥꯡꯃꯗ JCB ꯁꯤꯖꯤꯟꯅꯗꯨꯅ ꯐꯣꯡꯅ ꯆꯤꯡꯗꯒꯤ ꯂꯩꯕꯥꯛ ꯀꯣꯠꯊꯣꯛꯄ ꯎꯔꯕꯁꯨ ꯄꯨꯂꯤꯁ ꯑꯃꯗꯤ ꯃꯔꯤ ꯂꯩꯅꯕ ꯂꯣꯏꯁꯪꯅ ꯐꯥꯗ꯭ꯔꯤꯕ ꯀꯔꯤꯒꯤꯅꯣ ꯍꯥꯏꯅꯁꯨ ꯃꯤꯌꯥꯝꯅ ꯍꯪꯅꯔꯛꯂꯤ꯫ ꯍꯤꯔꯝ ꯑꯁꯤꯒꯤ ꯃꯇꯥꯡꯗ ꯀꯦꯃꯦꯔꯥꯃꯦꯟ ꯂꯦꯝꯕꯒ ꯂꯣꯏꯅꯅ ꯄꯥꯎꯗꯝꯖꯔꯤꯕ ꯁꯩꯗꯨꯔ ꯃꯥꯏꯕꯝ, ꯁ꯭ꯇꯥꯐ ꯔꯤꯄꯣꯔꯇꯔ, ꯃꯃꯤ ꯇꯤꯚꯤ꯫